ꯌꯨꯝꯗꯨꯗꯒꯤ ꯈꯔ ꯆꯠꯊꯣꯔꯛꯂꯦ꯫ ꯊꯪꯅꯕ ꯊꯣꯡꯒꯥꯜ ꯑꯃꯗ ꯂꯦꯞꯇꯨꯅ ꯅꯨꯄꯤ ꯑꯅꯤꯗꯣ ꯋꯥꯔꯤ ꯁꯥꯟꯅꯕꯒꯤ ꯇꯥꯟꯖꯥ ꯑꯃꯁꯨ ꯂꯧꯔꯤ꯫ ꯍꯧꯗꯣꯛꯐꯝ ꯈꯪꯗꯕ ꯋꯥꯔꯤꯅꯤ꯫ ꯀꯔꯝꯅ ꯋꯥ ꯍꯧꯗꯣꯛꯀꯅꯤ ꯍꯥꯏꯕ ꯈꯪꯗꯦ꯫ ꯁꯥꯔꯨꯕ ꯂꯦꯝꯗ꯭ꯔꯕ ꯋꯥꯔꯤ ꯅꯠꯇꯦ꯫ ꯀꯅꯥ ꯑꯃꯅ ꯇꯥꯛꯈꯤꯕꯗ ꯍꯪꯒꯣꯏꯅꯤꯡꯉꯥꯏ ꯑꯣꯏꯕ ꯋꯥꯔꯤꯅꯤ꯫ ꯅꯣꯛꯅꯐꯝ ꯑꯣꯏꯔꯤꯕ ꯋꯥꯔꯤꯅꯤ꯫ ꯑꯁꯥꯕ ꯃꯤꯇꯝ ꯑꯃꯒꯨꯝ ꯉꯥꯏꯍꯥꯛꯇꯤ ꯂꯦꯞꯂꯝꯂꯕ ꯃꯇꯨꯡ ꯂꯣꯏꯖꯤꯡꯗꯣ ꯌꯥꯝ ꯏꯪꯊꯅ ꯃꯥꯏꯅꯧꯕꯤ ꯃꯥꯕꯨ ꯀꯧꯔꯛꯂꯦ꯫ "ꯃꯥꯏꯅꯧꯕꯤ, ꯎꯗꯕ ꯌꯥꯝ ꯀꯨꯏꯔꯦ꯫ ꯀꯔꯝ ꯂꯦꯜꯂꯤꯕꯒꯦ?" ꯏꯐ ꯐꯖꯅ ꯍꯪꯂꯛꯄ ꯋꯥꯍꯪꯅꯤ꯫ ꯈꯨꯝꯗꯕ ꯌꯥꯗꯦ ꯈꯟꯅ ꯃꯥꯏꯅꯧꯕꯤ ꯃꯥꯁꯨ ꯈꯨꯝꯂꯛꯏ꯫ "ꯅꯨꯡꯉꯥꯏꯔꯤ ꯍꯥꯏꯕ ꯇꯥꯕꯅꯤ꯫ ꯀꯩꯅꯥꯒ ꯈꯪꯅꯕ꯭ꯔꯣ? ꯅꯠꯇ꯭ꯔꯒ ꯕꯣꯔꯒ ꯈꯪꯅ ꯆꯥꯟꯅꯕ ꯑꯣꯏꯗꯣꯏꯔꯥ?" "ꯀꯩꯅꯥꯒꯤꯗ ꯂꯥꯛꯄꯅꯤꯗ꯫" "ꯀꯅꯥ ꯀꯅꯥ ꯂꯥꯛꯀꯦ? ꯌꯥꯝ ꯊꯨꯔꯕ꯭ꯔꯣ? ꯋꯥꯔꯤ ꯑꯝꯇ ꯁꯥꯈꯤꯒꯦ ꯈꯟꯕ꯫" "ꯌꯥꯅꯤ, ꯏꯆꯦꯅ ꯍꯥꯏꯅꯤꯡꯕꯗꯣ ꯑꯗꯨꯝ ꯍꯥꯏꯕꯤꯌꯨ꯫" "ꯃꯥꯏꯅꯧꯕꯤ, ꯑꯩ ꯏꯁꯦꯡ ꯁꯦꯡꯅ ꯑꯗꯨꯃꯛ ꯍꯥꯏꯖꯔꯒꯦ꯫ ꯋꯥꯐꯝꯁꯦ ꯗꯌꯥꯒꯤ ꯑꯣꯏꯕ ꯃꯥ꯫" "ꯌꯥꯔꯦ ꯏꯆꯦ, ꯋꯥꯔꯤꯗꯨꯒꯤ ꯑꯣꯏꯔꯒꯗꯤ ꯃꯇꯥꯡꯁꯤꯗ ꯂꯦꯞꯍꯧꯔꯁꯤ꯫" "ꯃꯥꯏꯅꯧꯕꯤ, ꯑꯩꯒꯤ ꯋꯥꯁꯦ ꯑꯃꯨꯛꯇ ꯇꯥꯕꯤꯌꯨ꯫" "ꯏꯆꯦ, ꯀꯥꯟꯅꯔꯣꯏꯗꯕ ꯋꯥꯔꯤꯗꯤ ꯁꯥꯗꯕꯅ ꯍꯦꯟꯅ ꯐꯠꯇꯕ꯭ꯔꯥ?" "ꯃꯥꯏꯅꯧꯕꯤ, ꯅꯪꯁꯨ ꯑꯩꯁꯨ ꯅꯨꯡꯁꯤꯕꯒꯤ ꯆꯩꯊꯦꯡ ꯐꯪꯂꯕꯤ꯫ ꯑꯩꯅ ꯋꯥꯍꯩ ꯑꯃ ꯍꯥꯏꯕꯗ ꯅꯪꯅ ꯍꯦꯟꯅ ꯒ꯭ꯌꯥꯟ ꯇꯥꯐꯝ ꯊꯣꯛꯏ꯫" "ꯆꯨꯝꯃꯤ, ꯅꯨꯡꯁꯤꯕ ꯃꯥꯅ ꯃꯔꯝ ꯑꯣꯏꯔꯒ ꯏꯪꯅ ꯆꯤꯛꯅ ꯍꯤꯡꯖꯔꯝꯕ ꯑꯩꯒꯤ ꯏꯃꯨꯡꯕꯨꯁꯨ ꯇꯣꯈꯥꯏꯅ ꯇꯥꯍꯟꯕꯒꯤ ꯃꯃꯤ ꯑꯃ ꯎꯔꯛꯂꯤ꯫" "ꯋꯥꯔꯧꯐꯝ ꯊꯣꯛꯄꯅꯤ, ꯅꯪꯅꯗꯤ ꯋꯥꯔꯧꯐꯝ ꯊꯣꯛꯏ꯫ ꯑꯗꯨꯕꯨ ꯅꯪ ꯗꯌꯥꯏꯗꯗꯤ ꯋꯥꯔꯧꯒꯅꯨ꯫" "ꯏꯆꯦ, ꯑꯩ ꯂꯝꯕꯤꯗꯨꯗꯒꯤ ꯂꯥꯞꯅ ꯈꯣꯡ ꯊꯥꯡꯗꯣꯔꯛꯂꯕꯤꯅꯤ꯫" "ꯃꯥꯏꯅꯧꯕꯤ, ꯅꯨꯡꯁꯤꯕꯒꯤ ꯂꯝꯕꯤꯁꯦ ꯅꯥꯏꯇꯣꯝ ꯆꯠꯄ ꯌꯥꯗꯕꯅꯤ꯫ ꯃꯄꯥꯡ ꯑꯃ ꯈꯟꯒꯦ ꯍꯥꯏꯗ꯭ꯔꯕꯁꯨ ꯂꯝꯕꯤꯁꯦ ꯆꯪꯗ꯭ꯔꯤꯉꯩ ꯈꯜꯍꯧꯒꯗꯧꯕ ꯑꯣꯏꯔꯝꯃꯤ꯫ ꯆꯪꯂꯨꯔꯦ ꯑꯩꯁꯨ ꯅꯥꯏꯇꯣꯝ ꯑꯣꯏꯅ꯫ ꯃꯥꯏ ꯂꯩꯗꯨꯅ ꯑꯃꯨꯛ ꯆꯦꯟꯊꯣꯔꯛꯂꯦ꯫ ꯃꯗꯨꯁꯨ ꯅꯥꯏꯇꯣꯝ ꯑꯣꯏꯅ꯫ ꯑꯩꯒꯤ ꯃꯄꯥꯡ ꯂꯩꯇꯦ ꯍꯥꯏꯕ ꯈꯛꯇꯅꯤ꯫ ꯂꯝꯕꯤꯗꯨꯒꯤ ꯅꯥꯒꯦꯠꯇ ꯑꯩꯒꯤ ꯏꯇꯧꯕꯨ ꯎꯔꯒ ꯅꯣꯛꯅꯕꯤꯕ, ꯉꯥꯡꯅꯕꯤꯕ ꯀꯌꯥ ꯑꯃꯅꯤ꯫ ꯃꯤꯠꯀꯤꯗꯤ ꯍꯥꯏꯕ ꯃꯤꯇꯣꯜꯁꯦ ꯐꯪꯗꯨꯅ ꯑꯩ ꯅꯨꯡꯁꯤ ꯂꯝꯕꯤꯗꯒꯤ ꯃꯥꯏ ꯂꯩꯔꯕꯤ ꯅꯨꯄꯤꯅꯤ꯫ ꯆꯪꯁꯤꯟꯒꯦ ꯈꯟꯒꯅꯨ ꯅꯥꯏꯇꯣꯝ ꯑꯣꯏꯅ꯫ ꯆꯪꯂꯕꯁꯨ ꯃꯄꯥꯡ ꯁꯥꯔꯒ ꯆꯪꯒꯗꯕꯅꯤ꯫ ꯏꯅꯥꯎꯒꯤꯕꯨ ꯀꯔꯤ ꯋꯥꯠꯀꯅꯤ? ꯑꯩꯈꯣꯏ ꯃꯌꯥꯝ ꯑꯃ ꯂꯩꯔꯤꯗꯅ꯫ ꯏꯆꯦ, ꯑꯩ ꯏꯃꯥ ꯍꯣꯏꯅ ꯉꯥꯏꯔꯝꯂꯅꯤ, ꯆꯪꯂꯨꯈꯤꯒꯦ꯫" ꯋꯥꯍꯩꯁꯤꯃ ꯍꯥꯏꯔꯒ ꯃꯥꯏꯅꯧꯕꯤ ꯊꯨꯅ ꯃꯃꯥꯏ ꯂꯩꯊꯣꯛꯏ꯫ ꯈꯣꯡꯀꯥꯞ ꯑꯃꯅꯤꯁꯨ ꯊꯥꯡꯕ ꯍꯧꯏ꯫ ꯑꯗꯨꯕꯨ ꯂꯣꯏꯖꯤꯡ ꯃꯥꯅ ꯈꯝꯂꯛꯏ꯫ "ꯃꯥꯏꯅꯨꯕꯤ, ꯅꯪꯒꯤ ꯃꯄꯥꯡꯅ ꯅꯪꯇꯕꯨ ꯉꯥꯏꯗꯨꯅ ꯂꯩꯔꯤ꯫ ꯅꯪ ꯃꯥꯕꯨ ꯀꯥꯎꯊꯣꯛꯂꯒꯦ ꯍꯥꯏꯔꯤꯔꯣ?" ꯃꯥꯏꯅꯨꯕꯤ ꯆꯞ ꯂꯦꯞꯄꯤ꯫ ꯐꯨꯡꯒꯠꯇꯨꯅ ꯂꯩꯔꯤꯕ ꯄꯤꯔꯥꯡꯗꯣ ꯃꯤꯀꯨꯞ ꯑꯁꯤꯗꯗꯤ ꯄꯜ ꯂꯥꯟꯈ꯭ꯔꯦ꯫ ꯊꯤꯡꯕ ꯉꯝꯍꯧꯗ꯭ꯔꯦ꯫ ꯇꯅꯤꯡꯕ ꯈꯣꯟꯖꯦꯜꯗꯨꯒ ꯂꯣꯏꯅꯅ ꯂꯣꯏꯖꯤꯡꯁꯨ ꯃꯊ꯭ꯋꯥꯏ ꯋꯥꯖꯅ ꯍꯥꯏꯔꯛꯏ, "ꯅꯪ ꯅꯠꯇꯅ ꯃꯥꯕꯨ ꯊꯦꯝꯖꯤꯟꯕꯤꯅꯕ ꯀꯅꯥꯁꯨ ꯂꯩꯇ꯭ꯔꯦ꯫ ꯅꯪꯕꯨ ꯂꯥꯛꯄ ꯉꯥꯏꯅ ꯉꯥꯏꯅ ꯊꯋꯥꯏ ꯌꯥꯎꯗ꯭ꯔꯕ ꯍꯛꯆꯥꯡ ꯑꯃꯒꯨꯝ ꯃꯣꯟꯈꯥꯡꯅꯗꯨꯅ ꯍꯤꯞꯂꯤ, ꯃꯥꯏꯅꯨꯕꯤ꯫" ꯅꯨꯡꯁꯤ, ꯀꯔꯤꯒꯤ ꯅꯨꯡꯁꯤꯗꯅꯤ? ꯁꯥꯊꯤꯕ, ꯇꯝꯊꯤꯕ, ꯍꯪꯒꯣꯏꯕ, ꯍꯩꯅꯗꯕ ꯄꯨꯝꯅꯃꯛ ꯑꯁꯤ ꯅꯥꯊꯩꯔꯝꯂꯒ ꯃꯥꯕꯨ ꯅꯨꯡꯁꯤ ꯍꯥꯏꯅ ꯊꯃꯣꯏꯗ ꯃꯆꯨ ꯁꯪꯈꯤꯕꯅꯤ꯫ ꯇꯔꯥꯏꯅ ꯁꯪꯈꯤꯕ ꯃꯆꯨ ꯅꯠꯇꯦ꯫ ꯊꯧꯗꯣꯛ ꯃꯆꯥ ꯑꯃꯅ ꯃꯔꯝ ꯑꯣꯏꯔꯒ ꯈꯨꯗꯛꯇ ꯍꯦꯛꯇ ꯀꯥꯎꯐꯝ ꯊꯣꯛꯄ꯭ꯔꯥ? ꯅꯨꯡꯁꯤꯕ ꯃꯥꯕꯨ ꯀꯥꯎꯔꯒꯦ ꯍꯥꯏꯕ ꯃꯤꯀꯨꯞꯇ ꯀꯥꯎꯊꯣꯛꯄ ꯌꯥꯕ꯭ꯔꯥ? ꯀꯞꯂꯦ, ꯃꯈꯣꯟꯗꯤ ꯊꯣꯛꯇ ꯃꯥꯏꯅꯨꯕꯤ ꯃꯥꯁꯨ ꯀꯞꯂꯦ꯫ ꯀꯞꯂꯤꯕ ꯑꯗꯨ ꯂꯣꯠꯁꯤꯟꯕ ꯑꯣꯏꯅ ꯋꯥꯍꯩ ꯑꯃꯠꯇꯁꯨ ꯍꯥꯏꯔꯝꯗ ꯆꯪꯁꯤꯜꯂꯤꯕ ꯂꯝꯕꯦꯜ ꯑꯗꯣꯝꯗ ꯃꯥꯏꯅꯨꯕꯤ ꯑꯗꯨꯃꯛ ꯆꯪꯁꯤꯟꯈ꯭ꯔꯦ꯫ ꯈꯥꯝꯖꯕꯁꯨ ꯉꯝꯍꯧꯗ ꯎꯄꯥꯏ ꯂꯩꯇ꯭ꯔꯕꯤ ꯑꯃꯒꯨꯝ ꯊꯣꯡꯒꯥꯟ ꯃꯆꯤꯟ ꯑꯗꯨꯗ ꯂꯣꯏꯖꯤꯡ ꯃꯥꯁꯨ ꯂꯦꯞꯍꯧꯔꯤ꯫ ꯂꯨꯍꯣꯡꯕ ꯂꯣꯏꯁꯤꯟꯈ꯭ꯔꯦ꯫ ꯅꯨꯄꯤ ꯊꯤꯟꯕ ꯂꯥꯛꯅꯔꯝꯕ ꯃꯤꯌꯥꯝꯗꯣ ꯃꯔꯤ ꯃꯔꯤ ꯂꯣꯏꯅ ꯆꯠꯅꯈ꯭ꯔꯦ꯫ ꯆꯥꯛ ꯏꯁꯤꯡ ꯇꯣꯛꯅꯔꯕ ꯃꯇꯨꯡ ꯌꯨꯝꯒꯤ ꯑꯍꯜ ꯂꯃꯟꯁꯤꯡꯁꯨ ꯂꯣꯏꯅ ꯄꯣꯊꯥꯕ ꯆꯪꯅꯈ꯭ꯔꯦ꯫ ꯑꯉꯧꯕ ꯃꯆꯨꯅ ꯀꯥꯡꯈꯟ ꯑꯣꯏꯕ ꯆꯥꯎꯔꯕ ꯀꯥꯡꯗꯣꯟ ꯑꯗꯨꯒꯤ ꯃꯌꯥꯏꯗ ꯌꯨꯍꯦꯟꯗꯣ ꯃꯁꯥ ꯇꯥꯁꯤꯟꯗꯨꯅ ꯐꯝꯂꯤ꯫ ꯃꯉꯛꯇꯣ ꯍꯥꯏꯐꯦꯠ ꯏꯟꯈꯠꯇꯨꯅ ꯍꯥꯡꯗꯨꯅ ꯊꯝꯂꯤꯕ ꯊꯣꯡꯖꯤꯟ ꯑꯗꯣꯝꯗꯁꯨ ꯌꯦꯡꯉꯤ꯫ ꯈꯧꯔꯥꯡꯅ ꯉꯥꯏꯖꯕꯒꯤ ꯃꯃꯤꯅꯤ ꯅꯨꯄꯤ ꯃꯥꯒꯤ ꯃꯥꯏꯊꯣꯡꯗ ꯇꯥꯔꯤꯕ꯫ ꯂꯥꯡꯃꯜꯂꯛꯇ꯭ꯔꯕꯁꯤꯗ ꯌꯨꯍꯦꯟꯗꯣ ꯃꯃꯥꯏ ꯁꯨꯛꯏ꯫ ꯂꯨꯛꯊꯗꯨꯅ ꯑꯁꯨꯝ ꯇꯨꯃꯤꯟ ꯂꯩꯁꯤꯟꯈ꯭ꯔꯦ꯫ ꯈꯪꯍꯧꯗꯅ ꯇꯥꯔꯛꯏ ꯇꯥꯅꯤꯡꯅ ꯉꯥꯏꯔꯤꯕ ꯅꯨꯄꯥ ꯃꯥꯒꯤ ꯈꯣꯟꯖꯦꯜ꯫ "ꯋꯥꯕ꯭ꯔꯥ?" ꯅꯪꯍꯧꯔꯣꯏ ꯃꯇꯥꯒꯨꯝ ꯌꯨꯍꯦꯟꯗꯣ ꯌꯥꯝ ꯊꯨꯅ ꯅꯨꯄꯥ ꯃꯉꯣꯟꯗ ꯌꯦꯡꯈꯠꯂꯤ꯫ "ꯇꯦꯃ꯫" "ꯍꯥꯎꯅꯦ꯫" "ꯀꯩꯒꯤꯅꯣ ꯑꯁꯨꯛ ꯀꯨꯏꯅ ꯏꯊꯟꯇ ꯉꯥꯏꯍꯜꯂꯒ ꯊꯝꯂꯤꯗꯤ?" "ꯀꯌꯥꯝꯕꯨ ꯀꯨꯏꯅ ꯉꯥꯏꯔꯒꯦꯅꯦ?" "ꯆꯥꯛ ꯍꯦꯛ ꯇꯣꯛꯄꯗꯒꯤ ꯇꯦꯃꯒꯤ ꯅꯁꯛ ꯎꯈꯤꯗ꯭ꯔꯕꯅꯤ꯫" "ꯂꯨꯍꯣꯡ ꯂꯣꯏꯔ ꯃꯇꯨꯡ ꯏꯃꯥꯟꯅꯕ ꯈꯔ ꯑꯃꯨꯛ ꯂꯥꯛꯄ, ꯃꯇꯝ ꯀꯨꯏꯅ ꯄꯨꯜꯂꯨꯗ꯭ꯔꯕ ꯑꯣꯏꯕꯅꯤꯅ ꯋꯥꯔꯤ ꯁꯝꯖꯟꯕ ꯌꯥꯗ ꯇꯧꯔꯤ꯫" ꯌꯨꯍꯦꯟꯗꯣ ꯐꯃꯨꯡ ꯑꯗꯨꯗꯒꯤ ꯀꯨꯝꯊꯩ, ꯑꯗꯨꯒ ꯐꯤꯌꯥꯟ ꯂꯩꯔꯤꯕ ꯑꯗꯣꯝꯗ ꯆꯪꯁꯤꯜꯂꯤ꯫ ꯄꯤꯕꯥꯔꯦꯜꯁꯨ ꯅꯣꯛꯃꯤ ꯅꯣꯛꯃꯤ ꯌꯨꯍꯦꯟ ꯁꯅꯥ ꯃꯥꯒꯤ ꯑꯅꯧꯕ ꯁꯛꯂꯣꯟ ꯑꯗꯨꯕꯨ ꯌꯦꯡꯂꯤ꯫ ꯇꯌꯥꯏꯃ, ꯈꯨꯗꯩꯁꯦ ꯍꯣꯡꯗꯣꯛꯄꯤꯔꯣ꯫ ꯈꯨꯗꯩ ꯃꯆꯨꯁꯤꯅ ꯑꯩꯕꯨ ꯃꯉꯥꯜ ꯑꯃ ꯄꯤꯕꯒꯨꯝ ꯇꯧꯔꯤ꯫ ꯁꯤ ꯂꯨꯍꯣꯡꯕꯒꯤ ꯑꯍꯤꯡꯗ ꯕꯣꯔꯅ ꯁꯦꯠꯀꯗꯕ ꯈꯨꯗꯩ ꯃꯆꯨꯅꯤ, ꯍꯪꯒꯥꯝꯄꯥꯜ ꯃꯆꯨꯒꯤ ꯈꯨꯗꯩ꯫ ꯑꯗꯨꯗꯤ ꯅꯪꯅ ꯏꯜꯂꯤꯕ ꯉꯥ ꯊꯣꯡꯕ ꯃꯆꯨꯒꯤ ꯐꯤꯁꯤꯅ ꯀꯩꯅꯥꯅ ꯏꯟꯒꯗꯕ ꯐꯤꯔꯣ? ꯑꯁ, ꯇꯥꯅꯤꯡꯗꯦ ꯆꯣ꯫ ꯈꯨꯗꯩꯁꯦ ꯍꯣꯡꯉꯨ, ꯁꯤ꯫ ꯄꯤꯕꯥꯔꯦꯜ ꯈꯨꯗꯩꯗꯨ ꯂꯧꯁꯤꯜꯂꯤ, ꯑꯗꯨꯒ ꯃꯐꯤ ꯍꯣꯡꯅꯕ ꯍꯣꯠꯅꯩ꯫ ꯊꯕꯛ ꯐꯕꯤ ꯁꯥꯗꯨꯅ ꯄꯤꯕꯥꯒꯤ ꯐꯨꯔꯤꯠ ꯀꯨꯗꯥꯝꯗꯣ ꯌꯨꯍꯦꯟ ꯁꯅꯥ ꯃꯥꯅ ꯂꯧꯊꯣꯛꯄ ꯍꯧꯔꯛꯏ꯫ ꯇꯌꯥꯏꯃ, ꯉꯁꯤꯒꯤ ꯅꯨꯃꯤꯠꯁꯤ ꯌꯥꯝ ꯅꯨꯡꯁꯤꯀꯣ꯫ ꯅꯨꯡꯁꯤ꯫ ꯑꯩꯗꯤ ꯌꯥꯝ ꯄꯥꯈꯠꯂꯨꯔꯦ꯫ ꯀꯩꯒꯤ ꯄꯥꯈꯠꯂꯤꯕ? ꯂꯨꯍꯣꯡꯕ ꯂꯣꯏꯗ꯭ꯔꯤꯉꯩ ꯇꯌꯥꯏꯃꯒꯤ ꯀꯣꯛ ꯉꯥꯎꯕꯤꯗꯣ ꯃꯗꯨ ꯍꯧꯔꯛꯀꯗ꯭ꯔꯥ ꯍꯥꯏꯅ ꯄꯥꯈꯠꯂꯤꯕ꯫ ꯂꯨꯍꯣꯡꯕ ꯀꯥꯏꯕꯗꯤ ꯌꯥꯗꯦ, ꯑꯗꯨꯅ ꯑꯅꯥꯕ ꯍꯧꯔꯁꯨ ꯈꯥꯡꯖꯤꯜꯂꯒ ꯐꯝꯗꯣꯏꯅꯦ ꯑꯩꯗꯤ꯫ ꯇꯌꯥꯏꯃ꯫ ꯌꯨꯍꯦꯟꯗꯣ ꯏꯔꯥ ꯆꯦꯜꯂꯤ, ꯃꯈꯨꯠ ꯃꯆꯥꯗꯨꯅ ꯄꯤꯕꯥꯒꯤ ꯃꯥꯏꯊꯣꯡ ꯑꯗꯨꯗ ꯄꯥꯏꯁꯤꯜꯂꯤ꯫ ꯉꯁꯤ ꯂꯨꯍꯣꯡꯐꯝꯗ ꯇꯤꯜꯂꯤꯕ ꯃꯤꯌꯥꯝꯗꯨꯅ ꯀꯔꯤ ꯍꯥꯏꯅꯍꯧꯏ ꯈꯪꯕ꯭ꯔꯥ? ꯃꯈꯣꯏꯅ ꯀꯔꯤ ꯍꯥꯏꯔꯤꯕ? ꯕꯣꯔꯒꯤ ꯃꯥꯏꯊꯣꯡꯁꯦ ꯏꯃꯝ ꯃꯛꯁꯤꯜꯂꯦ ꯍꯥꯏꯅ ꯍꯥꯏꯔꯤꯕ꯫ ꯃꯗꯨꯗ ꯑꯩ ꯀꯌꯥꯝ ꯅꯨꯡꯉꯥꯏꯇꯦ ꯈꯪꯕ꯭ꯔꯥ? ꯑꯩꯅ ꯏꯃꯝ ꯃꯛꯁꯤꯟꯗꯨꯅ ꯐꯝꯂꯤꯉꯩ ꯅꯪꯅ ꯃꯥꯟꯇꯣꯞ ꯃꯌꯥꯏꯗ ꯍꯦꯛ ꯊꯣꯛꯂꯛꯄꯒ ꯄꯨꯡꯉꯥꯟ ꯉꯥꯟꯈ꯭ꯔꯕ ꯅꯠꯇ꯭ꯔꯣ? ꯇꯌꯥꯏꯃ꯫ ꯅꯞꯁꯤꯟꯈ꯭ꯔꯦ꯫ ꯅꯨꯄꯥ ꯃꯥꯒꯤ ꯃꯊꯥꯗ ꯌꯨꯍꯦꯟꯗꯣ ꯌꯥꯝ ꯆꯦꯠꯅ ꯅꯞꯁꯤꯟꯈ꯭ꯔꯦ꯫ ꯇꯌꯥꯏꯃ, ꯑꯄꯣꯛꯁꯤꯃꯗꯤ ꯄꯨꯟꯅ ꯑꯗꯨꯝ ꯍꯤꯡꯃꯤꯟꯅꯁꯤꯀꯣ꯫ ꯇꯌꯥꯏꯃ ꯌꯥꯎꯗ꯭ꯔꯕ ꯑꯩꯒꯤ ꯄꯨꯟꯁꯤꯗꯤ ꯑꯁꯦꯡꯕ ꯄꯨꯟꯁꯤ ꯅꯠꯇꯦ꯫ ꯑꯩꯒꯤ ꯅꯥꯛꯇ ꯑꯗꯨꯝ ꯂꯩꯌꯨꯀꯣ꯫ ꯁꯅꯥ, ꯅꯪ ꯑꯃꯨꯛ ꯀꯞꯂꯕ꯭ꯔꯣ? ꯑꯍꯤꯡꯁꯦ ꯂꯣꯏꯈꯤꯗꯧꯕ ꯀꯌꯥꯝ ꯋꯥꯠꯂꯤꯕꯒꯦ? ꯀꯩꯒꯤꯅꯣ? ꯑꯍꯤꯡꯁꯦ ꯊꯨꯅ ꯂꯣꯏꯍꯟꯕ ꯄꯥꯝꯂꯤꯕ꯭ꯔꯣ? ꯃꯇꯝꯒꯤ ꯈꯣꯡꯆꯠꯁꯦ ꯇꯌꯥꯏꯃꯅ ꯐꯥꯗꯨꯅ ꯊꯝꯕꯤꯌꯨ꯫ ꯉꯁꯤꯒꯤ ꯑꯍꯤꯡꯁꯦ ꯂꯣꯏꯕ ꯅꯥꯏꯍꯟꯅꯤꯡꯗ꯭ꯔꯦ꯫ ꯅꯨꯃꯤꯠ ꯆꯨꯞꯄ ꯑꯍꯤꯡꯁꯦ ꯑꯣꯏꯗꯨꯅ ꯂꯩꯍꯟꯅꯤꯡꯉꯤ꯫ ꯁꯦ, ꯒꯨꯂꯤ ꯆꯥꯕ ꯃꯇꯝ ꯌꯧꯔꯦ꯫ ꯒꯨꯂꯤ ꯄꯤꯖꯔꯣꯗꯅ꯫ ꯌꯨꯍꯦꯟꯗꯣ ꯌꯥꯝ ꯏꯀꯥꯏꯅ ꯅꯨꯄꯥ ꯃꯥꯒꯤ ꯃꯊꯥꯗꯒꯤ ꯊꯣꯛꯂꯛꯏ꯫ ꯒꯨꯂꯤ ꯄꯨꯔꯛꯑꯒꯦ꯫ ꯎꯄꯨ ꯂꯩꯔꯤꯕ ꯑꯗꯣꯝꯗ ꯆꯪꯁꯤꯟꯈ꯭ꯔꯦ꯫ ꯄꯤꯕꯥꯔꯦꯜꯁꯨ ꯈꯨꯗꯩ ꯍꯣꯡꯂꯤ꯫ ꯒꯨꯂꯤ ꯈꯔ ꯄꯨꯔꯛꯇꯨꯅ ꯌꯨꯌꯦꯟꯁꯨ ꯐꯃꯨꯡ ꯑꯗꯨꯗ ꯐꯝꯂꯔꯤ꯫ ꯇꯌꯥꯏꯃ, ꯆꯥꯔꯁꯦ꯫ ꯀꯗꯥꯏ? ꯒꯨꯂꯤꯗꯨ ꯊꯨꯅ ꯂꯧꯗꯨꯅ ꯌꯥꯅꯨꯡꯗ ꯐꯠ ꯂꯪꯁꯤꯜꯂꯤ꯫ ꯏꯁꯤꯡ ꯕꯣꯇꯜ ꯑꯃꯁꯨ ꯌꯨꯌꯦꯟ ꯁꯅꯥꯃꯥꯅ ꯂꯥꯝꯃꯛꯏ꯫ ꯇꯌꯥꯏꯃ꯫ ꯀꯩꯗꯧꯔꯦ? ꯉꯁꯤꯗꯒꯤ ꯇꯌꯥꯏꯃꯒꯤ ꯁꯦꯕꯥꯁꯨ ꯏꯅꯤꯡ ꯇꯝꯅ ꯇꯧꯖꯕ ꯐꯪꯂꯅꯤ꯫ ꯄꯥꯝꯖꯕ ꯀꯅꯥꯒꯤ ꯃꯅꯥꯛꯇ ꯍꯔꯥꯎꯅ ꯂꯩꯖꯕ ꯐꯪꯂꯤꯕꯤ ꯑꯩꯁꯦ ꯀꯌꯥꯗ ꯂꯥꯏꯕꯛ ꯐꯔꯕꯅꯣ꯫ ꯁꯅꯥ, ꯑꯩꯕꯨ ꯀꯟꯈꯠꯄ ꯉꯝꯈꯤꯒꯗ꯭ꯔꯥ? ꯑꯩ ꯁꯦꯝꯕꯤꯕ ꯃꯄꯨ ꯃꯥꯕꯨꯗꯤ ꯈꯨꯔꯨꯝꯂꯤ꯫ ꯃꯄꯨ ꯃꯉꯣꯟꯗ ꯊꯥꯖꯕ ꯊꯝꯂꯤ꯫ ꯅꯣꯡꯃꯗꯤ ꯁꯣꯏꯗꯅ ꯐꯔꯛꯈꯤꯅꯤ꯫ ꯀꯨꯆꯨ ꯀꯨꯃꯦꯜ ꯊꯣꯛꯇ꯭ꯔꯕ ꯑꯩꯅ ꯅꯪꯒꯤ ꯕꯣꯔꯅꯤ ꯍꯥꯏꯗꯨꯅ ꯃꯥꯟꯗꯣꯞ ꯃꯌꯥꯏꯗ ꯐꯝꯕꯗꯣ ꯈꯟꯖꯤꯜꯂꯨꯕꯗ ꯑꯩ ꯏꯊꯟꯇ ꯏꯀꯥꯏꯕ ꯐꯥꯎꯏ꯫ ꯇꯌꯥꯏꯃꯒꯤ ꯂꯪꯂꯕ ꯃꯥꯏꯊꯣꯡꯕꯨ ꯀꯅꯥꯅ ꯃꯛꯁꯤꯜꯂꯤ ꯍꯥꯏꯕꯒꯦ? ꯃꯈꯣꯏꯅ ꯎꯗꯗꯅ ꯇꯧꯔꯤꯅꯤ꯫ ꯑꯩꯒꯤ ꯃꯤꯠꯁꯅꯥ ꯑꯅꯤꯁꯤꯅꯗꯤ ꯆꯤꯡꯂꯣꯟ ꯑꯅꯤꯒꯤ ꯀꯥꯔꯛꯇ ꯂꯤꯈꯠꯂꯛꯄ ꯂꯪꯂꯕ ꯀꯣꯔꯧꯃꯥꯒꯤ ꯃꯉꯥꯜ ꯑꯗꯨꯒꯨꯝ ꯇꯌꯥꯏꯃꯒꯤ ꯃꯥꯏꯊꯣꯡꯕꯨ ꯌꯦꯡꯖꯕꯅꯤ꯫ ꯊꯦꯡꯂꯦ, ꯄꯣꯊꯥꯅꯕ ꯇꯧꯔꯣꯗꯅ꯫ ꯇꯌꯥꯏꯃ ꯄꯣꯊꯥꯔꯣ, ꯑꯩꯗꯤ ꯄꯣꯊꯥꯔꯔꯣꯏ꯫ ꯑꯍꯤꯡꯁꯦ ꯌꯥꯝ ꯄꯥꯝꯃꯨꯏ꯫ ꯄꯣꯊꯥꯒꯗꯕꯗꯤ ꯅꯪꯅꯤ, ꯑꯩꯗꯤ ꯃꯔꯨ ꯑꯣꯏꯗꯦ꯫ ꯅꯪꯗꯤ ꯍꯌꯦꯡꯁꯨ ꯉꯟꯅ ꯍꯧꯒꯗꯕꯅꯤ꯫ ꯑꯉꯟꯕ ꯃꯥꯒꯤꯅ ꯊꯥꯖ ꯂꯩꯕꯒꯨꯝ, ꯊꯥꯖ ꯃꯥꯒꯤ ꯃꯥꯌꯣꯛꯇ ꯊꯋꯥꯟꯅ ꯂꯩꯕꯒꯨꯝ, ꯑꯩꯒꯤꯁꯨ ꯇꯌꯥꯏꯃ ꯂꯩ ꯍꯥꯏꯗꯨꯅ ꯃꯈꯣꯏꯗ ꯑꯃꯨꯛꯇ ꯍꯥꯏꯔꯝꯈꯤꯒꯦ꯫ ꯅꯨꯡꯁꯤ ꯋꯥꯏꯊꯣꯛꯅꯔꯒ ꯑꯉꯥꯎꯕꯤ ꯑꯣꯜꯂꯦ ꯍꯥꯏꯗꯨꯅꯤ꯫ ꯊꯣꯡꯅꯥꯎ ꯂꯩꯔꯤꯕ ꯑꯗꯣꯝꯗ ꯆꯪꯉꯤ꯫ ꯊꯣꯡꯅꯥꯎꯗꯣ ꯍꯥꯡꯂꯤ ꯌꯨꯍꯦꯟꯗꯣ ꯑꯍꯥꯡꯕ ꯑꯇꯤꯌꯥꯗꯁꯨ ꯌꯦꯡꯈꯠꯂꯤ꯫ ꯀꯌꯥꯗ ꯇꯧꯕ ꯉꯝꯂꯤꯕ ꯊꯥꯖꯅꯣ꯫ ꯑꯩꯅ ꯀꯔꯤꯒꯨꯝꯕ ꯈꯔ ꯍꯥꯏꯔꯛꯇꯧꯔꯦ ꯈꯪꯗꯅ ꯂꯩꯆꯤꯜꯂꯛꯇ ꯂꯣꯠꯂꯤꯕꯁꯤ ꯌꯦꯡꯉꯨ꯫ ꯄꯨꯡꯂꯨꯞ ꯂꯨꯞꯄꯤ ꯌꯨꯍꯦꯟ ꯁꯅꯥ ꯃꯥꯒꯤ ꯃꯑꯣꯡꯗ ꯄꯤꯕꯥꯔꯦꯜꯗꯣ꯫ ꯋꯥꯈꯜ ꯑꯃꯗ ꯂꯨꯞꯄꯤ꯫ ꯅꯨꯡꯉꯥꯏꯇꯕ ꯋꯥꯈꯜꯒ ꯁ꯭ꯋꯥꯏ ꯃꯥꯡꯈ꯭ꯔꯦ꯫ ꯅꯨꯄꯤ ꯃꯥꯒꯤ ꯃꯅꯤꯡꯗ ꯂꯦꯞꯇꯨꯅ ꯌꯨꯍꯦꯟꯕꯨ ꯇꯞꯅ ꯀꯣꯟꯁꯤꯜꯂꯤ꯫ ꯑꯗꯨꯒ ꯑꯃꯨꯛ ꯏꯪꯅ ꯍꯥꯏꯔꯤ, "ꯅꯪ ꯑꯩꯒꯤ ꯏꯇꯧꯗ ꯏꯀꯥꯏꯗꯨꯅ ꯂꯣꯠꯄ ꯑꯣꯏꯔꯝꯒꯅꯤꯗ꯫ ꯉꯁꯤꯗꯤ ꯊꯥꯕꯤꯔꯣ, ꯍꯌꯦꯡ ꯑꯣꯏꯅ ꯁꯥꯟꯅꯔꯣ ꯋꯥꯔꯤꯗꯣ꯫" "ꯀꯩꯒꯤꯅꯣ? ꯅꯪ ꯑꯩꯇꯒꯤ ꯇꯧꯕ ꯌꯦꯡꯖꯕꯤ ꯊꯥꯖ ꯃꯍꯥꯛꯅ ꯉꯁꯤ ꯏꯀꯥꯏꯔꯤꯕ ꯀꯩꯒꯤꯅꯣ?" "ꯁꯅꯥ, ꯅꯪꯕꯨ ꯀꯥꯎꯔꯕ꯭ꯔꯣ? ꯉꯁꯤꯁꯦ ꯅꯪ ꯑꯩꯒꯤ ꯄꯟꯊꯨꯡ ꯌꯧꯕ ꯅꯨꯃꯤꯠꯅꯤ꯫" "ꯇꯌꯥꯏꯃ, ꯄꯣꯊꯥꯅꯕ ꯇꯧꯕꯤꯔꯣ꯫ ꯖꯤꯕ ꯄꯥꯟꯕ ꯈꯨꯗꯤꯡꯃꯛ ꯂꯣꯏꯅ ꯇꯨꯝꯈꯨꯟ ꯇꯥꯅꯈ꯭ꯔꯦ꯫" ꯑꯩꯕꯨ ꯅꯥꯏꯇꯣꯝ ꯇꯥꯅ ꯇꯨꯝꯍꯟꯒꯦ ꯈꯜꯂꯤꯕ ꯀꯩꯒꯤꯅꯣ? ꯅꯥꯎꯁꯨꯝꯕꯤꯌꯨꯗꯅ꯫ ꯇꯥꯅꯤꯡꯕ꯭ꯔꯥ ꯑꯩꯒꯤ ꯅꯥꯎꯁꯨꯝ? ꯉꯁꯤꯒꯤ ꯅꯨꯃꯤꯠ ꯑꯁꯤꯅ ꯍꯦꯟꯅ ꯇꯥꯅꯤꯡꯕ ꯐꯥꯎꯏ꯫ ꯃꯗꯨ ꯀꯩꯒꯤꯅꯣ ꯈꯪꯕ꯭ꯔꯥ? ꯈꯪꯉꯤ, ꯍꯥꯏꯗꯣꯛꯄ ꯌꯥꯗꯦ꯫ ꯃꯗꯨ ꯇꯌꯥꯏꯃꯅ ꯑꯩꯕꯨ ꯅꯨꯡꯁꯤꯕꯒꯤꯅꯤ, ꯑꯩꯕꯨ ꯂꯨꯝꯅ ꯈꯟꯕꯤꯕꯒꯤ꯫ ꯂꯥꯎ, ꯄꯣꯊꯥꯔꯁꯤ꯫ ꯑꯅꯤꯗꯨ ꯐꯃꯨꯡ ꯂꯩꯔꯤꯕ ꯑꯗꯣꯝꯗ ꯆꯪꯉꯤ꯫ ꯈꯔ ꯄꯥꯛ ꯆꯥꯎꯅ ꯂꯩꯔꯤꯕ ꯄꯤꯕꯥꯔꯦꯜ ꯃꯥꯒꯤ ꯐꯃꯨꯡꯗ ꯀꯥꯈꯠꯂꯤ꯫ ꯑꯉꯥꯡ ꯃꯆꯥ ꯑꯃꯒꯨꯝ ꯅꯨꯄꯤ ꯃꯥꯒꯤ ꯇꯝꯄꯥꯛꯇ ꯄꯤꯕꯥꯔꯦꯜ ꯃꯣꯟ ꯈꯥꯡꯉꯤ꯫ ꯃꯁꯥꯗꯨꯁꯨ ꯇꯥꯁꯤꯟꯗꯨꯅ ꯍꯤꯞꯄꯤ꯫ ꯃꯄꯨꯔꯣꯏꯕ ꯅꯤꯡꯕꯤ ꯅꯨꯄꯤꯅꯤ꯫ ꯐꯩꯖꯨꯞ ꯃꯆꯥ ꯑꯃꯅ ꯅꯨꯄꯥ ꯃꯥꯒꯤ ꯃꯁꯥꯗ ꯁꯨꯞꯆꯟꯕꯤ꯫ ꯁꯛꯂꯛꯏ ꯅꯨꯡꯁꯤꯕ ꯁꯨꯔꯗ ꯅꯨꯡꯁꯤꯕꯤ ꯈꯣꯟꯖꯦꯜꯅ ꯅꯨꯡꯁꯤꯔꯕ ꯃꯌꯦꯛ ꯑꯃ꯫ ꯎꯏꯊꯔꯛꯏ꯫ ꯏꯂꯪ ꯂꯪꯅ ꯄꯥꯡꯂꯝꯕ ꯅꯨꯄꯥ ꯃꯥꯒꯤ ꯃꯃꯤꯠ ꯑꯅꯤꯗꯣ ꯇꯞꯅ ꯎꯏꯊꯕ ꯍꯧꯔꯛꯏ꯫ ꯑꯅꯤꯗꯨꯒꯤ ꯃꯇꯧꯕꯨ ꯎꯔꯒ ꯑꯍꯤꯡꯒꯤ ꯊꯋꯥꯟ ꯃꯥꯅ ꯈꯟꯈꯤꯕꯅꯤ, ꯁꯩꯁꯛꯄꯤ ꯀꯅꯥꯒ ꯅꯨꯡꯁꯤ ꯋꯥꯏ ꯊꯨꯡꯅꯈꯤꯕ ꯄꯤꯕꯥꯔꯦꯜ ꯃꯥꯒꯤ ꯃꯄꯨꯛꯁꯤ ꯀꯜꯂꯛꯏꯗꯀꯣ ꯍꯥꯏꯅ ꯊꯋꯥꯟꯁꯤꯡ ꯑꯗꯨꯅ ꯆꯥꯛꯅ ꯁꯣꯟꯅꯈꯤꯕꯅꯤ꯫ ꯅꯨꯃꯤꯠ ꯈꯔꯅꯤꯒꯤ ꯃꯇꯨꯡꯅꯤ꯫ ꯅꯨꯡꯊꯤꯜ ꯇꯥꯂꯛ ꯑꯗꯨꯗ ꯄꯣꯏꯔꯩꯗꯨ ꯂꯝꯍꯦꯟꯕ ꯑꯣꯟꯗꯨꯅ ꯂꯣꯏꯖꯤꯡ ꯃꯥꯒꯤ ꯁꯨꯃꯥꯡꯗ ꯂꯦꯞꯂꯔꯦ꯫ "ꯀꯅꯥ ꯂꯩꯒꯦ? ꯏꯅꯦ! ꯇꯥꯕ꯭ꯔꯣ ꯏꯅꯦ?" ꯊꯕꯥꯗꯤ ꯂꯩꯇꯕ ꯃꯥꯜꯂꯤ, ꯂꯣꯏꯖꯤꯡꯗꯣꯟꯅ ꯊꯣꯔꯛꯏ꯫ "ꯏꯅꯦꯗꯤ ꯊꯕꯛ ꯆꯠꯊꯣꯛꯈ꯭ꯔꯦ꯫ ꯅꯪꯒ ꯎꯅꯔꯁꯨ ꯑꯗꯨꯝ ꯌꯥꯏꯗ꯫" "ꯏꯅꯦ ꯂꯩꯇꯕꯅꯤꯅ ꯅꯨꯡꯉꯥꯏꯇꯦ, ꯀꯣꯟꯅ ꯑꯗꯨꯝ ꯂꯥꯛꯄꯤꯔꯣ꯫" "ꯌꯥꯝ ꯆꯠꯍꯟꯅꯤꯡꯕ꯭ꯔꯥ?" "ꯑꯩꯒꯤ ꯄꯨꯟꯁꯤ ꯋꯥꯔꯤꯕꯨ ꯃꯌꯦꯛ ꯁꯦꯡꯅ ꯈꯪꯂꯤꯕ ꯅꯈꯣꯏꯅ ꯐꯥꯎꯕꯗ ꯑꯁꯨꯝꯅ ꯑꯩꯉꯣꯟꯗ ꯇꯧꯕꯤꯔꯕꯗꯤ ꯑꯇꯣꯞꯄ ꯀꯅꯥꯅ ꯑꯩꯕꯨ ꯀꯔꯝꯕ ꯃꯤꯠꯌꯦꯡꯗ ꯌꯦꯡꯂꯛꯀꯅꯤ?" "ꯑꯩꯁꯦ ꯅꯪꯒꯤ ꯅꯕꯨꯡꯅꯤ꯫ ꯃꯆꯟ ꯑꯃꯅ ꯑꯋꯥꯕ ꯇꯥꯔꯛꯄꯗ ꯃꯕꯨꯡ ꯑꯃ ꯑꯣꯏꯅ ꯃꯇꯦꯡ ꯇꯧꯐꯝ ꯊꯣꯛꯇꯕ꯭ꯔꯥ?" "ꯑꯩꯒꯤ ꯄꯨꯟꯁꯤ ꯑꯋꯥꯠ ꯑꯄꯥ ꯂꯩꯇꯅ ꯑꯩ ꯌꯥꯝ ꯅꯨꯡꯉꯥꯏꯅ ꯍꯤꯡꯂꯤ꯫ ꯀꯅꯥ ꯑꯃꯒꯤ ꯃꯇꯦꯡꯁꯨ ꯑꯩ ꯃꯊꯧ ꯇꯥꯗꯦ꯫" "ꯂꯣꯏꯖꯤꯡ꯫" ꯄꯣꯏꯔꯩꯗꯣ ꯃꯥꯡꯒꯣꯜ ꯑꯗꯨꯗ ꯀꯥꯈꯠꯀꯦ ꯍꯥꯏꯗꯨꯅ ꯇꯧꯏ꯫ ꯑꯗꯨꯕꯨ ꯅꯨꯄꯤ ꯃꯥꯅ ꯌꯥꯝ ꯊꯨꯅ, "ꯉꯥꯏꯈꯣ, ꯃꯐꯝ ꯑꯗꯨꯗ ꯂꯦꯞꯈꯣ꯫ ꯃꯗꯨꯗꯒꯤ ꯃꯆꯤ ꯂꯦꯡꯒꯅꯨ꯫" ꯋꯥꯍꯩꯗꯨꯃꯛ ꯍꯦꯛ ꯍꯥꯏꯔꯛꯄꯒ ꯄꯣꯏꯔꯩꯗꯨ ꯇꯁꯦꯡꯅ ꯅꯨꯡꯉꯥꯏꯖꯗꯦ꯫ "ꯃꯗꯨꯃꯛꯇꯤ ꯍꯥꯏꯅꯤꯡꯗꯦ꯫ ꯃꯤꯅ ꯇꯥꯈ꯭ꯔꯒ ꯑꯩꯕꯨ ꯌꯥꯝ ꯐꯠꯇꯕ ꯃꯤ ꯑꯃ ꯑꯣꯏꯅ ꯎꯈꯤꯅꯤ꯫" ꯍꯥꯏꯅꯤꯡꯅ ꯍꯥꯏꯕ ꯅꯠꯇꯦ꯫ ꯅꯪꯒꯤ ꯏꯖꯠꯀꯤꯗꯃꯛ ꯈꯟꯗꯨꯅ ꯍꯥꯏꯕꯅꯤ꯫ ꯑꯩꯕꯨ ꯋꯥꯔꯧꯕꯤꯅꯨ꯫" "ꯋꯥꯔꯧꯗꯕ ꯋꯥꯍꯩ ꯀꯌꯥ ꯑꯃ ꯍꯥꯏꯔꯕꯁꯨ ꯑꯩꯅ ꯅꯪꯕꯨ ꯋꯥꯔꯧꯒꯗꯕ ꯂꯩꯇꯦ꯫ ꯅꯪꯅ ꯑꯩꯕꯨ ꯁꯥꯎꯍꯟꯕꯁꯨ ꯉꯝꯂꯣꯏ꯫ ꯂꯥꯏꯕꯛ ꯊꯤꯔꯕꯤꯁꯤꯡꯒꯤ ꯃꯔꯛꯇ ꯑꯩꯁꯨ ꯑꯃꯅꯤ꯫ ꯃꯁꯤ ꯍꯥꯏꯕꯗ ꯍꯥꯏꯃꯟꯕ ꯊꯣꯛꯂꯗ꯭ꯔꯥ?" "ꯃꯗꯨꯗꯤ ꯅꯪ ꯈꯛꯇꯒꯤ ꯑꯣꯏꯕ ꯋꯥꯈꯜꯅꯤ꯫ ꯅꯪ ꯃꯃꯜ ꯂꯩꯇꯕ ꯅꯨꯄꯤ ꯅꯠꯇꯦ꯫" "ꯅꯨꯄꯤ ꯑꯩꯈꯣꯏꯒꯤ ꯄꯨꯟꯁꯤꯕꯨ ꯂꯩꯕ ꯌꯥꯕ ꯄꯣꯠꯁꯛ ꯑꯃꯒꯨꯝ ꯃꯃꯜ ꯂꯩꯕ ꯂꯩꯇꯕ ꯍꯥꯏꯗꯨꯅ ꯍꯥꯏꯕꯤꯒꯅꯨ꯫ ꯇꯥꯕ ꯅꯨꯡꯉꯥꯏꯇꯦ꯫" "ꯉꯔꯥꯡ ꯍꯣꯁꯄꯤꯇꯥꯜꯗ ꯎꯔꯝꯃꯤ꯫ ꯀꯅꯥ ꯉꯝꯗꯕ ꯌꯥꯎꯒꯦ?" "ꯅꯥꯗꯕ ꯑꯝꯇ ꯂꯩꯇ꯭ꯔꯤ, ꯋꯥꯗꯕꯁꯨ ꯑꯝꯇ ꯂꯩꯇ꯭ꯔꯤ꯫ ꯃꯌꯥꯝ ꯂꯣꯏꯅ ꯋꯥꯅꯔꯤ꯫ ꯍꯥ ꯍꯥ ꯀꯥꯝꯗꯨꯅ ꯆꯦꯟꯅꯔꯤ꯫" "ꯑꯩ ꯏꯃꯥꯗ ꯋꯥꯔꯤ ꯁꯥꯈ꯭ꯔꯦ꯫" "ꯀꯅꯥꯒꯤ ꯋꯥꯔꯤ?" "ꯅꯪꯒꯤ ꯋꯥꯔꯤꯕꯨꯅꯤꯗ꯫" "ꯀꯩ ꯍꯥꯏꯅ ꯁꯥꯔꯤꯕ?" "ꯆꯝꯅ ꯁꯥꯕꯅꯤꯗ, ꯂꯥꯏꯊꯣꯛꯅ ꯂꯤꯕ ꯋꯥꯔꯤꯅꯤ, ꯄꯥꯈꯠꯈꯤꯅꯨ꯫" ꯐꯅ ꯀꯟꯅꯗꯤ ꯍꯣꯠꯅꯕꯅꯤ, ꯑꯗꯨꯕꯨ ꯅꯨꯄꯤꯗꯣ ꯉꯝꯗꯦ꯫ ꯃꯥ ꯑꯃꯨꯛ ꯀꯞꯂꯤ ꯀꯞꯂꯤ ꯇꯧꯕ ꯍꯧꯔꯛꯂꯦ꯫ "ꯑꯩꯒꯤ ꯋꯥꯔꯤꯕꯨ ꯁꯥꯔꯒ ꯅꯪ ꯂꯦꯝꯖꯔꯦ ꯍꯥꯏꯅ ꯈꯜꯂꯤꯕ꯭ꯔꯥ? ꯑꯩꯒꯤ ꯋꯥꯔꯤꯕꯨ ꯇꯝꯊꯣꯛꯂꯒ ꯅꯪꯅ ꯍꯔꯥꯎꯕ ꯐꯥꯎꯔꯤꯕ꯭ꯔꯥ?" "ꯑꯩꯅ ꯀꯔꯤꯒꯨꯝꯕ ꯑꯃ ꯇꯧꯏ ꯍꯥꯏꯕꯗ ꯂꯥꯟ ꯍꯦꯛꯇ ꯎꯔꯛꯂꯤꯕ ꯀꯩꯒꯤꯅꯣ?" "ꯑꯍꯜ ꯄꯥꯟꯗꯦ ꯍꯥꯏꯗꯨꯅ ꯅꯪꯅ ꯑꯩꯕꯨ ꯎꯁꯤꯠꯇ꯭ꯔꯤꯕ꯭ꯔꯣ? ꯂꯩꯀꯥꯏ ꯃꯤꯌꯥꯝ ꯎꯗ꯭ꯔꯤꯉꯩꯗ ꯊꯨꯅ ꯑꯃꯨꯛꯇ ꯍꯟꯕꯤꯈ꯭ꯔꯣ꯫" "ꯅꯪꯅ ꯇꯥꯟꯗ꯭ꯔꯕꯁꯨ ꯑꯩ ꯏꯁꯥꯅ ꯈꯪꯅ ꯍꯟꯈꯤꯅꯤ꯫ ꯑꯩ ꯑꯗꯨꯃꯛ ꯍꯟꯈꯤꯅꯤ꯫ ꯆꯠꯂꯔꯣꯏ ꯍꯥꯏꯅ ꯈꯟꯕꯅꯤ꯫ ꯑꯗꯨꯕꯨ ꯑꯩꯒꯤ ꯊꯃꯣꯏꯁꯦ ꯅꯤꯡꯉꯥꯏ ꯌꯥꯝ ꯆꯥꯎꯏ꯫ ꯌꯥꯗꯦ ꯍꯥꯏꯕ ꯃꯐꯝꯁꯤꯗꯅ ꯍꯦꯟꯅ ꯆꯠꯅꯤꯡꯕ ꯐꯥꯎꯔ ꯃꯥꯜꯂꯦ꯫ ꯅꯅꯥꯛꯇ ꯆꯠꯂꯨ ꯍꯥꯏꯗꯅ ꯃꯈꯣꯏꯅ ꯑꯩꯕꯨ ꯏꯟꯁꯤꯟꯕꯅꯤ꯫ ꯑꯩꯅ ꯍꯥꯏꯖꯔꯤꯁꯦ ꯏꯪꯅ ꯆꯤꯛꯅ ꯍꯥꯏꯖꯕꯅꯤ꯫ ꯀꯅꯥꯒꯨꯝꯕꯤ ꯑꯃ ꯑꯣꯏꯔꯕꯗꯤ ꯈꯣꯟ ꯆꯥꯎꯈꯠꯂꯝꯕꯁꯨ ꯌꯥꯔꯕꯅꯤ꯫" "ꯃꯥꯒꯤ ꯃꯅꯥꯛꯇ ꯆꯠꯄ꯭ꯔꯥ?" "ꯃꯗꯨ ꯅꯪꯅ ꯍꯪꯐꯝ ꯊꯣꯛꯇꯦ꯫" "ꯏꯀꯥꯏꯕ ꯍꯥꯏꯕꯁꯤꯅ ꯃꯔꯝ ꯑꯣꯏꯔꯒ ꯑꯩ ꯃꯔꯨꯞꯀꯤ ꯃꯅꯥꯛꯇ ꯐꯥꯎꯕ ꯆꯠꯄ ꯉꯝꯗ꯭ꯔꯦ꯫" "ꯌꯥꯔꯒꯗꯤ ꯊꯨꯅ ꯑꯝꯇ ꯍꯟꯕꯤꯔꯣꯕ, ꯏꯅꯦ ꯂꯥꯛꯑꯅꯤ꯫" "ꯑꯩ ꯀꯅꯥꯕꯨꯁꯨ ꯑꯀꯤꯕ ꯐꯥꯎꯗꯦ꯫ ꯑꯩꯕꯨ ꯍꯥꯠꯀꯦꯁꯨ ꯍꯥꯠꯆꯁꯅꯨ꯫ ꯑꯩ ꯆꯤꯡꯅꯕ ꯑꯝꯇ ꯂꯩꯇꯦ꯫" "ꯃꯗꯨꯗꯤ ꯅꯪꯅ ꯄꯥꯝꯂꯤꯕꯁꯤ ꯀꯩꯅꯣ?" "ꯍꯥꯏꯈ꯭ꯔꯦ꯫ ꯑꯩꯒꯤ ꯑꯄꯥꯝꯕ ꯑꯩ ꯅꯉꯣꯟꯗ ꯍꯥꯏꯈ꯭ꯔꯦ꯫" ꯍꯟꯗꯛꯇꯤ ꯃꯥꯁꯨ ꯂꯣꯏꯖꯤꯡꯁꯨ ꯈꯪꯂꯥꯎ ꯂꯥꯎꯈꯠꯂꯛꯏ꯫ "ꯑꯊꯤꯕ ꯃꯤꯊꯣꯜ ꯐꯪꯗꯨꯅ ꯄꯨꯟꯁꯤ ꯆꯨꯞꯄ ꯂꯦꯟꯕꯗꯨꯅ ꯅꯪꯅ ꯄꯥꯝꯂꯤꯕꯁꯦ?" ꯃꯇꯥꯡꯗꯣ ꯌꯥꯝ ꯆꯥꯅ ꯃꯅꯦ ꯊꯕꯥꯁꯨ ꯆꯪꯂꯛꯄꯅꯤ꯫ ꯂꯣꯏꯖꯤꯡ ꯃꯥꯒꯤ ꯃꯇꯧꯗ ꯊꯕꯥꯗꯣ ꯁꯨꯃꯥꯡ ꯃꯇꯣꯟꯗ ꯂꯦꯞꯂꯒ, "ꯏꯕꯦꯝꯃ, ꯀꯩꯗꯧꯔꯦ? ꯑꯗꯨ ꯀꯟꯅ ꯂꯥꯎꯔꯗꯤ?" ꯂꯣꯏꯖꯤꯡꯗꯣ ꯍꯣꯏ ꯃꯥꯏ ꯍꯥꯏꯔꯝꯗꯦ꯫ ꯃꯄꯤꯗꯨ ꯑꯣꯔꯣꯔꯣ ꯇꯥꯕ ꯃꯈꯩ ꯏꯃꯨꯡꯗ ꯊꯨꯅ ꯆꯪꯁꯤꯟꯈ꯭ꯔꯦ꯫ ꯀꯔꯤ ꯇꯧꯔꯕꯅꯣ ꯈꯟꯅ ꯊꯕꯥꯁꯨ ꯄꯣꯏꯔꯩꯗ ꯑꯣꯟꯁꯤꯜꯂꯤ꯫ "ꯄꯣꯏꯔꯩ, ꯅꯪꯗꯤ ꯀꯌꯥꯝ ꯀꯨꯏꯔꯦ?" "ꯏꯅꯦ, ꯑꯩ ꯌꯧꯔꯛꯄꯗ ꯉꯥꯏꯔꯤ꯫" "ꯄꯣꯏꯔꯩ, ꯉꯁꯤꯗꯤ ꯏꯅꯦꯁꯨ ꯋꯥ ꯈꯔ ꯍꯥꯏꯒꯦ꯫ ꯑꯩꯒꯤ ꯏꯆꯥꯁꯤ ꯃꯔꯥꯏꯕꯛ ꯊꯤꯗꯨꯅ ꯂꯩꯔꯕꯅꯤ꯫ ꯑꯃꯨꯛ ꯍꯟꯅ ꯃꯥꯕꯨ ꯃꯤꯡꯆꯠ ꯊꯤꯍꯟꯕꯗꯤ ꯑꯩꯈꯣꯏꯁꯨ ꯄꯥꯝꯗ꯭ꯔꯦ꯫ ꯋꯥꯟꯊꯣꯛ ꯂꯥꯟꯊꯣꯠ ꯀꯌꯥ ꯑꯃ ꯂꯥꯛꯂꯕꯗꯤ ꯋꯥꯈꯜ ꯐꯥꯊꯅꯕ ꯉꯝꯍꯧꯗ ꯐꯠꯇ ꯅꯨꯡꯗ ꯊꯣꯛꯈꯤꯒꯗ꯭ꯔꯥ ꯍꯥꯏꯗꯅ ꯀꯤꯖꯕꯁꯨ ꯐꯥꯎꯏ꯫ ꯃꯇꯝ ꯈꯔꯗꯤ ꯏꯪꯅ ꯆꯤꯛꯅ ꯑꯗꯨꯃꯛ ꯂꯩꯖꯔꯁꯅꯨ꯫ ꯅꯪ ꯃꯇꯝ ꯈꯔꯗꯤ ꯃꯉꯣꯟꯗꯒꯤ ꯂꯥꯞꯅ ꯂꯩꯈ꯭ꯔꯣ꯫" "ꯏꯅꯦ, ꯑꯩꯁꯤꯕꯨ ꯃꯥꯅ ꯀꯩꯅꯤ ꯍꯥꯏꯅ ꯈꯟꯕꯖꯥꯠꯅꯣ? ꯑꯩꯁꯤꯕꯨ ꯃꯤ ꯑꯃ ꯑꯣꯏꯅ ꯃꯥꯅ ꯃꯁꯤꯡ ꯊꯥꯗꯕ꯭ꯔꯥ? ꯑꯩꯅ ꯈꯜꯂꯤꯕ ꯋꯥꯈꯜꯁꯦ ꯈꯔꯇꯪ ꯑꯣꯏꯔꯒꯁꯨ ꯃꯥꯅ ꯈꯪꯕ ꯉꯝꯗ꯭ꯔꯕ꯭ꯔꯥ?" "ꯅꯪꯒꯤ ꯋꯥꯈꯜ ꯄꯨꯝꯕ ꯃꯥꯅ ꯂꯣꯏꯅ ꯈꯪꯉꯤ꯫ ꯈꯪꯕꯗꯨꯅꯅꯤ ꯃꯥꯅ ꯅꯉꯣꯟꯗꯒꯤ ꯂꯥꯞꯅꯕ ꯍꯣꯠꯅꯔꯤꯕ꯫" "ꯀꯔꯤꯒꯤ ꯃꯥꯗꯤ ꯑꯩꯉꯣꯟꯗꯒꯤ ꯂꯥꯞꯅꯕ ꯍꯣꯠꯅꯔꯤꯕ?" "ꯄꯣꯏꯔꯩ, ꯅꯪꯅꯁꯨ ꯋꯥꯈꯜ ꯇꯥꯗ꯭ꯔꯤꯕ ꯀꯩꯒꯤꯅꯣ? ꯑꯩꯒꯤ ꯏꯆꯥꯁꯤ ꯃꯤꯌꯥꯝꯒꯤ ꯃꯤꯠꯌꯦꯡꯗꯗꯤ ꯃꯁꯤ ꯃꯧ ꯑꯣꯏꯔꯨꯔꯕꯅꯤ, ꯑꯗꯨꯒ ꯍꯜꯂꯛꯇꯨꯅ ꯂꯩꯔꯤꯕꯤ꯫ ꯅꯪꯅ ꯑꯁꯨꯛ ꯌꯥꯝ ꯋꯥꯈꯜ ꯇꯥꯗ꯭ꯔꯤꯁꯤꯕꯨ ꯀꯩꯒꯤꯅꯣ? ꯅꯪꯕꯨ ꯑꯉꯥꯡ ꯃꯆꯥꯔꯣ?" "ꯏꯅꯦ, ꯃꯗꯨꯗꯤ ꯑꯩꯁꯨ ꯈꯪꯉꯤ꯫ ꯑꯋꯥꯏꯕ ꯃꯤꯡꯊꯣꯜ ꯑꯗꯨꯅ ꯃꯔꯝ ꯑꯣꯏꯔꯒ ꯃꯥꯒꯤ ꯄꯨꯟꯁꯤꯕꯨ ꯃꯥꯡꯍꯜꯂꯁꯤ ꯍꯥꯏꯕ꯭ꯔꯣ, ꯏꯅꯦ?" "ꯄꯣꯏꯔꯩ, ꯏꯅꯦ ꯍꯥꯏꯐꯝ ꯈꯪꯗꯦ, ꯏꯅꯦ ꯈꯨꯝꯐꯝꯁꯨ ꯈꯪꯗꯦ꯫ ꯃꯥꯕꯨ ꯍꯜꯂꯛꯄꯤꯅꯤ ꯍꯥꯏꯗꯅ ꯂꯩꯀꯥꯏ ꯃꯤꯌꯥꯝ ꯑꯁꯤꯅ ꯉꯥꯡꯅꯔꯤꯕ, ꯅꯣꯛꯅꯔꯤꯕ ꯃꯌꯥꯝꯁꯦ ꯏꯅꯦꯁꯨ ꯇꯥꯕ ꯉꯝꯗ꯭ꯔꯦ꯫ ꯂꯩꯔꯛ ꯀꯣꯟꯁꯥꯡ ꯄꯨꯝꯅꯃꯛ ꯃꯥꯒꯤ ꯋꯥꯔꯤꯇꯅ ꯊꯟꯈ꯭ꯔꯦ꯫ ꯏꯅꯦ ꯀꯩꯗꯧꯒꯗꯕꯅꯣ ꯈꯪꯗ꯭ꯔꯦ꯫ ꯏꯅꯦ, ꯑꯩ ꯃꯥꯕꯨ ꯌꯥꯝ ꯅꯨꯡꯁꯤ, ꯑꯩ ꯃꯥꯕꯨ ꯌꯥꯝ ꯅꯨꯡꯁꯤ, ꯏꯅꯦ꯫" ꯈꯪꯍꯧꯗꯦ, ꯄꯣꯏꯔꯩ ꯃꯥꯒꯤ ꯈꯖꯥꯏꯗ ꯊꯕꯥꯅ ꯈꯨꯄꯥꯛ ꯑꯃꯗꯤ ꯊꯨꯅ ꯊꯥꯖꯤꯟꯈ꯭ꯔꯦ꯫ "ꯅꯨꯄꯤ ꯉꯥꯛꯇ ꯂꯩꯕꯅꯤ ꯍꯥꯏꯗꯨꯅ ꯅꯪꯅ ꯑꯩꯈꯣꯏꯕꯨ ꯎꯁꯤꯠꯇ꯭ꯔꯤꯕ꯭ꯔꯥ? ꯂꯩꯀꯥꯏ ꯃꯤꯌꯥꯝ ꯑꯁꯤꯅ ꯑꯩꯈꯣꯏꯕꯨ ꯕꯗꯅꯥꯝ ꯄꯤꯅꯕ ꯉꯥꯏꯔꯤ ꯍꯥꯏꯕꯁꯦ ꯅꯪꯅ ꯈꯪꯗ꯭ꯔꯤꯕ ꯀꯔꯤꯒꯤꯅꯣ? ꯂꯥꯛꯀꯅꯨ꯫ ꯃꯊꯣꯡ ꯃꯔꯝ ꯈꯪꯗꯕ ꯏꯃꯨꯡꯁꯤꯗ ꯅꯪ ꯑꯃꯨꯛ ꯍꯟꯅ ꯂꯥꯛꯀꯅꯨ꯫ ꯑꯃꯨꯛ ꯍꯟꯅ ꯈꯣꯡꯒꯨꯜ ꯇꯥꯔꯛꯀꯅꯨ꯫ ꯏꯆꯥ ꯑꯁꯤꯕꯨ ꯅꯪꯅ ꯂꯩꯈꯥ ꯇꯥꯅꯕ ꯁꯤꯟꯒꯅꯨ꯫" "ꯏꯅꯦ, ꯃꯥꯒꯤ ꯋꯥꯔꯤ ꯄꯨꯝꯕꯗꯤ ꯑꯩꯅ ꯏꯃꯥꯗꯁꯨ ꯇꯝꯂꯕꯅꯤ꯫" ꯑꯃꯨꯛ ꯍꯟꯅ ꯄꯣꯏꯔꯩꯒꯤ ꯃꯃꯥꯏ ꯑꯗꯨꯗ ꯈꯨꯄꯥꯛꯅ ꯆꯦꯠ ꯊꯥꯗꯨꯅ ꯊꯕꯥꯗ ꯋꯥꯔꯧꯅ ꯍꯥꯏꯔꯛꯏ, "ꯃꯧ ꯑꯃꯒꯤ ꯃꯤꯡꯊꯣꯜ ꯐꯪꯕꯗ ꯅꯠꯇꯅ ꯃꯤꯍꯥꯠꯄ ꯃꯈꯨꯔꯥꯒꯤ ꯃꯆꯥ ꯑꯁꯤꯕꯨ ꯀꯅꯥꯅ ꯁꯪꯒ ꯑꯣꯏꯕ ꯄꯥꯝꯗꯣꯏꯅꯣ? ꯆꯠꯂꯣ, ꯆꯠꯈ꯭ꯔꯣ, ꯆꯠꯂꯣ꯫ ꯅꯈꯣꯏ ꯃꯌꯥꯝꯒꯤ ꯆꯀꯤꯗ ꯏꯆꯥꯁꯦ ꯁꯣꯏꯗꯅ ꯉꯥꯎꯈꯤꯕ ꯇꯥꯔꯦ꯫ ꯏꯆꯥꯒꯤ ꯄꯨꯟꯁꯤꯁꯦ ꯃꯅꯤꯡ ꯑꯃꯨꯛꯇꯪꯗꯤ ꯊꯨꯡꯍꯜꯂꯨ꯫" ꯄꯦꯟꯗꯕꯗꯨ ꯍꯦꯟꯃꯟꯈꯤꯕꯅ ꯊꯕꯥꯗꯣ ꯀꯞꯉꯥꯡ ꯇꯧꯗꯨꯅ ꯁꯨꯃꯥꯡ ꯑꯗꯨꯗ ꯉꯦꯛ ꯐꯝꯊꯩ꯫ ꯈꯣꯟꯖꯦꯜꯗꯣ ꯅꯤꯛ ꯅꯤꯛ ꯍꯦꯛ ꯂꯥꯎꯕ ꯃꯈꯩ ꯇꯛꯁꯤ ꯁꯣꯟꯗꯨꯅ ꯍꯥꯏꯔꯛꯏ, "ꯃꯈꯨꯔꯥꯗꯨꯁꯨ ꯃꯤ ꯍꯥꯠꯄꯅꯤ꯫ ꯃꯥꯅꯤ, ꯑꯩꯁꯨ ꯍꯜꯂꯛꯄꯤ ꯃꯤꯡꯊꯣꯜ ꯐꯪꯗꯨꯅ ꯂꯩꯔꯕꯤ꯫ ꯑꯗꯨꯒ ꯏꯃꯧꯁꯤꯁꯨ ꯑꯊꯤꯕ ꯃꯤꯡꯊꯣꯜ ꯐꯪꯗꯨꯅ ꯍꯜꯂꯛꯇꯨꯅ ꯂꯩꯔꯕꯤ꯫ ꯃꯤꯌꯥꯝꯒꯤ ꯍꯪꯒꯣꯏ ꯇꯨꯀꯠꯆꯐꯝ ꯑꯣꯏꯔꯕ ꯏꯃꯨꯡꯁꯤꯕꯨ ꯀꯅꯥꯅ ꯎꯁꯤꯠꯄꯤꯅꯤ ꯍꯥꯏꯕꯒꯦ? ꯅꯈꯣꯏꯅ ꯇꯧꯔꯤꯕꯁꯦ ꯑꯩꯈꯣꯏꯕꯨ ꯎꯁꯤꯠꯇ꯭ꯔꯤꯕ ꯅꯠꯇ꯭ꯔꯣ?" ꯀꯞꯊꯣꯔꯛꯂꯦ ꯊꯃꯣꯏ ꯈꯨꯇꯨꯝ ꯁꯨꯕ ꯃꯈꯩ꯫ ꯉꯁꯤꯗꯤ ꯊꯕꯥꯁꯨ ꯌꯥꯝ ꯁꯥꯊꯤꯅ ꯀꯞꯂꯛꯂꯦ꯫ ꯑꯃꯨꯛꯇꯁꯨ ꯎꯗ꯭ꯔꯤꯕ ꯊꯕꯥ ꯃꯥꯒꯤ ꯃꯇꯧꯕꯨ ꯎꯔꯒ ꯄꯣꯏꯔꯩꯁꯨ ꯍꯥꯏꯐꯝ ꯈꯪꯗꯦ꯫ ꯁꯨꯃꯥꯡ ꯃꯇꯣꯟ ꯑꯗꯨꯗ ꯃꯥꯁꯨ ꯆꯨꯝꯗ꯭ꯔꯤꯡ ꯆꯨꯝꯅ ꯂꯦꯞꯇꯨꯅ ꯂꯩꯔꯤ꯫ ꯃꯅꯦ ꯊꯕꯥꯅ ꯀꯞꯂꯤꯕ ꯍꯥꯏꯔꯤꯕ ꯋꯥꯍꯩ ꯃꯌꯥꯝ ꯑꯁꯤꯕꯨ ꯇꯥꯔꯒ ꯏꯃꯨꯡꯗ ꯂꯩꯔꯤꯕꯤ ꯂꯣꯏꯖꯤꯡꯃꯥꯁꯨ ꯃꯈꯣꯟ ꯊꯣꯛꯅ ꯀꯤꯛ ꯀꯤꯛ ꯀꯞꯆꯔꯤ꯫ ꯁꯣꯝꯗꯅ ꯉꯁꯤꯁꯨ ꯍꯥꯟꯅꯒꯨꯝ ꯃꯥꯏꯅꯧꯕꯤ ꯃꯥꯒꯤ ꯑꯋꯥꯕꯗ ꯂꯥꯏꯖꯁꯨ ꯁꯔꯨꯛ ꯌꯥꯔꯤ꯫ ꯃꯥꯏꯅꯧꯕꯤ, ꯃꯥꯁꯨ ꯅꯪꯗꯕꯨ ꯂꯥꯏꯅꯤꯡ ꯑꯣꯏꯈ꯭ꯔ ꯃꯥꯜꯂꯦ꯫ ꯌꯥꯝ ꯀꯟꯅ ꯅꯥꯔꯦ ꯍꯥꯏꯕ ꯄꯥꯎ ꯇꯥꯏ꯫ ꯆꯥꯕ ꯊꯛꯄꯁꯨ ꯃꯦꯟꯃꯥꯟ ꯑꯝꯇ ꯇꯥꯗ꯭ꯔ ꯃꯥꯜꯂꯦ꯫ ꯊꯣꯛꯂꯤꯕ ꯊꯧꯗꯣꯛ ꯃꯌꯥꯝꯁꯤꯅ ꯃꯔꯝ ꯑꯣꯏꯔꯒ ꯃꯄꯥꯗꯨꯁꯨ ꯍꯟꯗꯛꯇꯤ ꯌꯥꯝ ꯁꯣꯟꯖꯜꯂ ꯃꯥꯜꯂꯤ꯫ ꯎꯅꯗ꯭ꯔꯦ ꯍꯥꯏꯕ ꯈꯛꯅꯤ, ꯃꯆꯤꯟꯗ ꯁꯥꯎꯖꯕ ꯈꯛꯅꯤ꯫ ꯊꯃꯣꯏꯗꯗꯤ ꯃꯥꯇꯕꯨ ꯂꯥꯏꯅꯤꯡ ꯑꯣꯏꯖꯕꯅ ꯃꯥꯏꯅꯧꯕꯤ ꯃꯥꯒꯤ ꯃꯥꯏꯊꯣꯡꯁꯨ ꯑꯗꯨꯃꯛ ꯃꯛꯁꯤꯟꯗꯨꯅ ꯂꯩꯔꯤ꯫ ꯂꯥꯏꯖꯥ, ꯑꯩꯁꯤ ꯗꯣꯛ ꯂꯥꯎꯅ ꯁꯤꯗꯣꯛꯈ꯭ꯔꯁꯤꯔꯥ ꯈꯪꯗꯦ꯫ ꯑꯁꯨꯛ ꯋꯥꯕꯁꯤꯕꯨ ꯀꯔꯝꯕ ꯄꯨꯟꯁꯤ ꯃꯍꯤꯡꯅꯣ? ꯍꯥꯏꯍꯩꯗꯦꯗ, ꯑꯗꯣꯝꯅ ꯍꯥꯏꯔꯤ ꯀꯩꯒꯤꯅꯣ? ꯑꯗꯣ ꯉꯥꯏꯈꯣ, ꯑꯩ ꯄꯥꯎ ꯑꯃ ꯇꯥꯏ꯫ ꯅꯪꯕꯨ ꯃꯃꯧ ꯑꯣꯏꯖꯔꯒꯦ ꯍꯥꯏꯔꯛꯄ ꯃꯤ ꯌꯥꯎꯔꯕ꯭ꯔꯣ? ꯊꯣꯏꯕꯤꯅ ꯑꯩꯉꯣꯟꯗ ꯄꯥꯎ ꯇꯝꯂꯝꯕꯅꯤ꯫ ꯕꯕꯥꯒ ꯇꯤꯟꯅꯕ ꯑꯣꯏꯔ ꯃꯥꯜꯂꯦ꯫ ꯑꯣ, ꯊꯣꯏꯕꯤꯅ ꯇꯝꯕꯗ ꯅꯨꯄꯥꯗꯣ ꯊꯕꯛꯁꯨ ꯇꯧꯔꯦ ꯍꯥꯏꯅ ꯇꯥꯏ꯫ ꯍꯥꯏꯕꯅꯤ꯫ ꯃꯗꯨꯗ ꯅꯪꯅ ꯀꯔꯤ ꯈꯜꯂꯤꯕ? ꯑꯩ ꯈꯪꯗꯦꯗ꯫ ꯈꯪꯗꯦ ꯍꯥꯏꯕ ꯋꯥꯍꯩꯗꯨꯅꯗꯤ ꯅꯪꯒꯤ ꯄꯥꯎꯈꯨꯝ ꯑꯣꯏꯕꯗꯤ ꯌꯥꯔꯣꯏ꯫ ꯂꯥꯏꯖꯥ, ꯃꯁꯤꯒꯤ ꯃꯇꯤꯛ ꯆꯥꯕ ꯄꯥꯎꯈꯨꯝ ꯑꯩꯉꯣꯟꯗ ꯂꯩꯇꯦ꯫ ꯐꯔꯦꯁꯦ, ꯈꯨꯗꯤꯡꯃꯛ ꯅꯥꯊꯩꯈ꯭ꯔꯒ ꯅꯪ ꯃꯥꯕꯨꯗꯤ ꯑꯃꯨꯛꯇ ꯎꯅꯔꯨꯆꯣ, ꯑꯅꯥꯕ ꯍꯪꯕ ꯑꯣꯏꯅ꯫ ꯂꯥꯏꯖꯥ, ꯀꯩꯒꯤꯅꯣ ꯅꯪ ꯑꯗꯨꯛ ꯌꯥꯝ ꯂꯥꯏꯅ ꯍꯥꯏꯔꯤꯕꯗꯤ? ꯃꯤꯑꯣꯏꯕꯒꯤ ꯄꯨꯟꯁꯤꯕꯨ ꯀꯅꯥꯅ ꯇꯝꯕ ꯉꯝꯕꯒꯦ? ꯐꯠꯇ ꯅꯨꯡꯕ ꯊꯣꯛꯄ ꯌꯥꯎꯔꯗꯤ ꯅꯪ ꯅꯤꯡꯉꯝꯗꯕꯅ ꯂꯥꯛꯆꯅꯤ꯫ ꯃꯥꯏꯅꯧꯕꯤ ꯋꯥ ꯉꯥꯡꯗꯦ꯫ ꯂꯥꯏꯖꯥꯒꯤ ꯋꯥꯐꯝꯗꯣ ꯇꯥꯔꯒ ꯃꯥ ꯂꯥꯏꯖꯥꯗ ꯄꯥꯈꯠꯅ ꯌꯦꯡꯉꯤ꯫ ꯌꯥꯏꯇ ꯃꯃꯥꯒꯤ ꯑꯣꯏꯕ ꯃꯇꯥꯡꯗ ꯂꯥꯏꯖꯥꯁꯨ ꯃꯈꯥ ꯇꯥꯔꯛꯏ꯫ ꯅꯪꯁꯨ ꯑꯃꯨꯛꯇꯪ ꯈꯜꯂꯒ ꯌꯦꯡꯉꯨ꯫ ꯅꯪꯅ ꯆꯠꯄ ꯃꯐꯝ ꯈꯨꯗꯤꯡꯃꯛꯇ ꯅꯇꯨꯡ ꯑꯗꯨꯝ ꯏꯜꯂꯔꯤꯕꯗꯨꯅꯤ꯫ ꯃꯗꯨ ꯇꯔꯥꯏꯅ ꯈꯟꯕꯗꯤ ꯆꯨꯝꯂꯣꯏ꯫ ꯋꯥꯔꯤꯗꯣ ꯌꯥꯝꯅ ꯂꯨꯔꯕꯅꯤ꯫ ꯅꯪꯅ ꯆꯠꯍꯧꯗꯕ ꯍꯥꯏꯕꯁꯤ ꯍꯌꯦꯡ ꯇꯨꯡꯗ ꯅꯪꯒꯤ ꯅꯔꯥꯜ ꯑꯣꯏꯔꯛꯄ ꯌꯥꯏ꯫ ꯉꯥꯏꯍꯥꯛꯇꯪ ꯑꯣꯏꯔꯒꯁꯨ ꯌꯧꯔꯨꯆꯣ, ꯃꯗꯨꯅ ꯐꯒꯅꯤ꯫ ꯑꯩꯅ ꯍꯥꯏꯔꯤꯁꯦ ꯅꯪꯒꯤ ꯐꯅꯕꯅꯤ꯫ ꯑꯅꯥꯕ ꯍꯪꯕ ꯆꯠꯄꯕꯨ ꯀꯅꯥꯅ ꯀꯩ ꯍꯥꯏꯗꯣꯏꯅꯣ? ꯃꯗꯨꯏꯁꯨ ꯃꯊꯛꯇ ꯅꯪꯒꯤ ꯅꯁꯛ ꯅꯁꯥꯗꯤ ꯃꯈꯣꯏꯒꯤ ꯂꯩꯀꯥꯏꯅ ꯈꯪꯕꯁꯨ ꯅꯠꯇꯦꯗꯣ꯫ ꯌꯥꯔꯒꯗꯤ ꯅꯪ ꯊꯨꯅ ꯆꯠꯅꯕ ꯍꯣꯠꯅꯧ꯫ ꯑꯩꯒꯤ ꯋꯥ ꯍꯥꯏꯕꯨ ꯃꯁꯤꯅꯤ꯫ ꯆꯠꯄ ꯆꯠꯇꯕ ꯍꯥꯏꯗꯨꯗꯤ ꯅꯪꯒꯤ ꯋꯥꯈꯜꯗ ꯂꯩꯔꯦ꯫ ꯂꯥꯛꯂꯦ꯫ ꯏꯀꯥꯏ ꯏꯀꯤ ꯄꯨꯝꯕ ꯊꯥꯗꯣꯛꯇꯨꯅ ꯂꯥꯏꯖꯅ ꯍꯥꯏꯕ ꯃꯇꯨꯡ ꯏꯟꯅ ꯌꯥꯏꯇꯃ ꯃꯥꯒꯤ ꯃꯌꯨꯝꯗ ꯉꯁꯤꯗꯤ ꯃꯥꯏꯅꯧꯕꯤ ꯃꯥꯁꯨ ꯂꯥꯛꯂꯦ꯫ ꯇꯧꯉꯝꯕꯤ ꯍꯥꯏꯗꯨꯗꯤ ꯑꯣꯏꯔꯕꯅꯤ꯫ ꯑꯣꯏꯔꯕꯁꯨ ꯑꯣꯏꯅ ꯃꯥꯅ ꯆꯠꯐꯝ ꯊꯣꯛꯄꯅꯤ ꯈꯟꯗꯨꯅ ꯑꯗꯨꯝ ꯂꯥꯛꯂꯕꯅꯤ꯫ ꯁꯨꯃꯥꯡ ꯃꯇꯣꯟꯗ ꯆꯞ ꯂꯦꯞꯄꯤ꯫ ꯃꯃꯥꯏ ꯃꯃꯤꯠꯇꯣ ꯉꯥꯡꯁꯪ ꯉꯥꯡꯉꯤ꯫ ꯏꯀꯥꯏꯕꯅꯁꯨ ꯂꯣꯏꯔꯕꯅꯤ꯫ ꯌꯨꯝꯒꯤ ꯃꯤ ꯑꯃꯠꯇꯁꯨ ꯀꯧꯊꯣꯛꯄ ꯉꯝꯗ ꯇꯨꯃꯤꯟꯅ ꯁꯨꯝ ꯂꯦꯞꯄꯤ꯫ ꯅꯥꯏꯇꯣꯝ ꯑꯣꯏꯅ ꯁꯥꯕ ꯌꯨꯝꯅꯤ꯫ ꯑꯣꯏ ꯑꯃꯗꯤ ꯌꯦꯠ ꯊꯪꯕꯗ ꯋꯥꯜ ꯈꯥꯗꯨꯅ ꯊꯝꯂꯤꯕ ꯌꯨꯝꯅꯤ꯫ ꯌꯨꯝꯊꯪꯅꯕ ꯍꯥꯏꯕ ꯑꯃ ꯂꯩꯕ ꯅꯠꯇꯦ꯫ ꯃꯊꯟꯇꯁꯨ ꯇꯞꯅ ꯁꯣꯟꯖꯩ꯫ "ꯑꯩꯅ ꯇꯧꯔꯤꯁꯦ ꯌꯥꯝ ꯂꯥꯜꯂꯕ ꯃꯥꯜꯂꯦꯗ꯫ ꯑꯁꯨꯛ ꯏꯀꯥꯏ ꯈꯪꯗꯕꯁꯤꯕꯨ ꯀꯩꯅꯣ? ꯑꯩ ꯑꯃꯅ ꯑꯁꯨꯝꯅ ꯇꯧꯔꯤꯕ ꯀꯩꯒꯤꯅꯣ? ꯑꯩ ꯍꯜꯂꯒꯦꯗ꯫" ꯍꯜꯂꯒꯦ ꯍꯥꯏꯗꯨꯅ ꯃꯃꯥꯏ ꯍꯦꯛ ꯂꯩꯊꯣꯔꯛꯄꯒ ꯁꯂꯥꯏꯒ ꯑꯃꯨꯛ ꯃꯥꯌꯣꯛꯅꯔꯦ꯫ ꯃꯥꯏꯅꯧꯕꯤ ꯆꯞ ꯂꯦꯞꯄꯤ꯫ ꯁꯂꯥꯏꯁꯨ ꯉꯥꯛꯆꯥꯟꯅꯅ, "ꯏꯕꯦꯝꯃ, ꯀꯅꯥ ꯎꯅꯒꯦ ꯍꯥꯏꯕꯅꯣ?" "ꯃꯥ ꯑꯃꯨꯛꯇ ꯎꯅꯒꯦ ꯇꯧꯅꯤ꯫" "ꯃꯥ ꯍꯥꯏꯕꯗꯤ ꯀꯅꯥꯕꯨꯅꯣ? ꯅꯈꯣꯏꯒꯤ ꯗꯌꯥꯏꯕꯨꯔꯣ?" "ꯍꯣꯏ, ꯃꯥꯅꯦ ꯄꯥꯕꯨꯡ꯫" "ꯑꯣ, ꯑꯣ, ꯊꯕꯛꯀꯤ ꯃꯤ ꯑꯣꯏꯗꯣꯏꯔꯥ? ꯆꯪꯉꯨ, ꯆꯪꯉꯨ, ꯃꯥꯒꯤ ꯀꯥꯗ ꯂꯩꯔꯝꯒꯅꯤ꯫" "ꯄꯥꯕꯨꯡ, ꯌꯥꯔꯅꯤꯗ꯫" "ꯏꯍꯦ, ꯐꯃꯨꯡꯗ ꯑꯗꯨꯝ ꯍꯤꯞꯇꯅ ꯂꯩꯔꯕꯅꯤꯅꯦ꯫ ꯏꯕꯦꯝꯃꯅ ꯂꯥꯛꯂꯤꯉꯩ ꯊꯦꯝꯕ ꯌꯥꯕ ꯈꯔ ꯑꯃꯨꯛꯇ ꯊꯦꯝꯖꯤꯟꯕꯤꯔꯝꯃꯨ꯫ ꯏꯄꯥꯅꯦ, ꯏꯊꯟꯇꯅ ꯍꯣꯠꯅꯕꯗ ꯑꯋꯥꯕ ꯑꯃ ꯑꯣꯏꯔꯕꯅꯤ꯫" ꯃꯄꯥ ꯏꯕꯨꯡꯉꯣ ꯁꯂꯥꯏꯒꯤ ꯋꯥꯍꯩꯁꯦ ꯑꯃꯨꯛ ꯇꯥꯔꯨꯔꯒ ꯅꯨꯄꯤꯗꯣ ꯈꯣꯡ ꯊꯥꯡꯗꯣꯛꯑꯒꯦ ꯍꯥꯏꯕ ꯉꯝꯂꯛꯇ꯭ꯔꯦ꯫ ꯁꯂꯥꯏꯅ ꯍꯥꯏꯔꯛꯄꯒꯤ ꯃꯇꯨꯡ ꯏꯟꯅ ꯌꯥꯏꯇꯝꯕꯒꯤ ꯀꯥ ꯂꯩꯔꯤꯕ ꯑꯗꯣꯝꯗ ꯃꯥꯏꯅꯧꯕꯤ ꯇꯞꯅ ꯀꯥꯔꯛꯂꯦ꯫ ꯍꯥꯡꯗꯨꯅ ꯂꯩꯔꯤꯕ ꯔꯨꯝꯒꯤ ꯗꯣꯔ ꯃꯄꯥ ꯑꯗꯣꯝꯗ ꯃꯥꯏꯅꯧꯕꯤ ꯇꯞꯅ ꯆꯪꯁꯤꯜꯂꯤ꯫ ꯑꯉꯛꯄ ꯃꯇꯧ ꯍꯥꯏꯗꯨꯅꯤ, ꯌꯥꯏꯇꯝꯕꯒ ꯂꯣꯏꯅꯅ ꯂꯨꯏꯖꯤꯡꯁꯨ ꯀꯥ ꯑꯗꯨꯗ ꯂꯩꯔꯝꯂꯦ꯫ ꯏꯆꯝ ꯆꯝꯅ ꯂꯩꯔꯝꯕ ꯅꯠꯇꯦ, ꯅꯨꯄꯥ ꯃꯥꯒꯤ ꯁꯦꯕꯥ ꯁꯦꯕꯤ ꯇꯧꯗꯨꯅ ꯂꯣꯏꯖꯤꯡꯗꯨ ꯂꯩꯔꯝꯕꯅꯤ꯫ ꯃꯥꯏꯅꯧꯕꯤ ꯇꯤꯡ ꯂꯥꯎꯈ꯭ꯔꯦ, ꯃꯁꯥ ꯄꯨꯝꯕ ꯐꯨꯡꯒꯠꯂꯤ꯫ ꯀꯥꯗꯨꯗꯒꯤ ꯊꯨꯅꯁꯨ ꯃꯥꯏ ꯂꯩꯅꯕ ꯍꯣꯠꯅꯩ꯫ ꯑꯗꯨꯕꯨ ꯂꯣꯏꯖꯤꯡ ꯃꯥꯅꯗꯤ ꯎꯈ꯭ꯔꯦ꯫ "ꯃꯥꯏꯅꯧꯕꯤ!" ꯌꯥꯏꯇꯝꯕ ꯁ꯭ꯋꯥꯏ ꯂꯥꯎꯏ꯫ ꯊꯧꯔꯨꯕ ꯃꯃꯤꯠ ꯑꯅꯤꯗꯨꯅ ꯃꯥꯏꯅꯧꯕꯤ ꯇꯝꯅ ꯌꯦꯡꯂꯛꯏ꯫